ꯑꯥꯀꯥꯁꯕꯥꯅꯤ ꯏꯝꯐꯥꯜ, RK ꯒꯣꯔꯥꯅꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯔꯥꯖ꯭ꯌ ꯁꯚꯥ MP ꯂꯩꯁꯦꯝꯕ ꯁꯅꯥꯖꯥꯎꯕꯅ ꯍꯥꯏꯔꯤ, ꯒ꯭ꯔꯤꯍ ꯃꯟꯇ꯭ꯔꯤ ꯑꯃꯤꯠ ꯁꯥꯍꯅ ꯉꯝꯈꯩ ꯄꯔꯤꯡꯒꯤ ꯀꯤꯂꯣꯃꯤꯇꯔ 30ꯒꯤ ꯃꯅꯨꯡꯗ ꯑꯥꯏꯟ ꯀꯥꯏꯅ ꯂꯥꯏꯁꯪꯁꯤꯡ ꯁꯥꯖꯤꯜꯂꯝꯕꯁꯤꯡ ꯇꯛꯊꯣꯛꯅꯕ ꯑꯣꯐꯤꯁꯤꯌꯦꯜꯁꯤꯡꯗ ꯈꯪꯍꯟꯈ꯭ꯔꯦ꯫ ꯐ꯭ꯔꯤꯗꯝ ꯐꯥꯏꯇꯔ ꯍꯥꯏꯄꯧ ꯖꯥꯗꯣꯅꯪ ꯂꯩꯈꯤꯗꯕꯒꯤ 94ꯁꯨꯕ ꯀꯨꯝꯑꯣꯟ ꯊꯧꯔꯝ ꯉꯁꯤ ꯏꯝꯐꯥꯜꯒꯤ ꯀꯩꯁꯥꯝꯄꯥꯠꯇ ꯂꯩꯕ ꯖꯥꯗꯣꯅꯪ ꯄꯥꯔꯛꯇ ꯄꯥꯡꯊꯣꯛꯂꯤ꯫ ꯁꯛꯅꯥꯏꯔꯕ ꯍꯣꯀꯤ ꯁꯥꯟꯅꯔꯣꯏ ꯃꯦꯖꯔ ꯙ꯭ꯌꯥꯟ ꯆꯥꯟꯒꯤ ꯃꯄꯣꯛ ꯅꯨꯃꯤꯠꯄꯨ ꯖꯥꯇꯤ ꯑꯁꯤꯅ ꯉꯁꯤ ꯅꯦꯁꯅꯦꯜ ꯁ꯭ꯄꯣꯔꯠꯁ ꯗꯦ ꯍꯥꯏꯅ ꯄꯥꯂꯟ ꯇꯧꯔꯤ꯫ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯚꯥꯔꯠ ꯑꯃꯁꯨꯡ ꯖꯄꯥꯟꯅ ꯂꯂꯣꯟ ꯏꯇꯤꯛ ꯇꯧꯕ ꯍꯦꯟꯒꯠꯂꯕꯗꯤ ꯂꯩꯕꯥꯛ ꯑꯅꯤꯒꯤ ꯃꯔꯤ ꯍꯦꯟꯅ ꯆꯦꯠꯁꯤꯜꯍꯟꯒꯅꯤ꯫ ꯔꯥꯖ꯭ꯌ ꯁꯚꯥ MP ꯅꯤꯡꯊꯧ ꯂꯩꯁꯦꯝꯕ ꯁꯅꯥꯖꯥꯎꯕꯅ ꯍꯥꯏꯔꯤ, ꯒ꯭ꯔꯤꯍ ꯃꯟꯇ꯭ꯔꯤ ꯑꯃꯤꯠ ꯁꯥꯍꯅ ꯉꯝꯈꯩ ꯄꯔꯤꯡꯗ ꯀꯤꯂꯣꯃꯤꯇꯔ 30ꯒꯤ ꯃꯅꯨꯡꯗ ꯂꯩꯕ ꯑꯥꯏꯟ ꯀꯥꯏꯅ ꯙꯔꯃꯒꯤ ꯑꯣꯏꯕ ꯂꯥꯏꯁꯪꯁꯤꯡ ꯁꯥꯖꯤꯜꯂꯝꯕꯁꯤꯡ ꯃꯁꯛ ꯈꯪꯗꯣꯛꯇꯨꯅ ꯇꯛꯊꯣꯛꯅꯕ ꯗꯤꯁꯇ꯭ꯔꯤꯛ ꯑꯦꯗꯃꯤꯅꯤꯁꯇ꯭ꯔꯦꯁꯟꯗ ꯈꯪꯍꯟꯈ꯭ꯔꯦ꯫ ꯋꯥꯐꯝ ꯑꯁꯤ MP ꯁꯅꯥꯖꯥꯎꯕꯅ ꯃꯍꯥꯛꯀꯤ ꯁꯣꯁꯤꯌꯦꯜ ꯃꯤꯗꯤꯌꯥꯗ ꯊꯥꯒꯠꯂꯛꯄ ꯋꯥꯔꯣꯜ ꯑꯃꯗ ꯐꯣꯡꯗꯣꯔꯛꯄꯅꯤ꯫ ꯋꯥꯔꯣꯜ ꯑꯗꯨꯅ ꯃꯈꯥ ꯇꯥꯅ ꯍꯥꯏ, ꯑꯥꯏꯟꯅ ꯌꯥꯗꯕ ꯃꯑꯣꯡꯗ ꯁꯔꯀꯥꯔꯒꯤ ꯂꯝꯗ ꯙꯔꯃꯒꯤ ꯑꯣꯏꯕ ꯂꯥꯏꯁꯪꯁꯤꯡ ꯁꯥꯖꯤꯟꯗꯨꯅ ꯃꯐꯝ ꯑꯗꯨꯗ ꯃꯤꯇꯣꯞꯁꯤꯡ ꯆꯪꯁꯤꯜꯂꯛꯇꯨꯅ ꯈꯨꯟꯗꯥꯁꯤꯜꯂꯛꯄꯗꯒꯤ ꯃꯍꯧꯁꯥ ꯍꯥꯟꯅ ꯂꯩꯖꯔꯝꯕ ꯐꯨꯔꯨꯞ ꯃꯆꯥꯁꯤꯡ ꯃꯥꯡꯍꯟꯅꯕꯒꯤ ꯑꯆꯧꯕ ꯃꯔꯝ ꯑꯃ ꯑꯣꯏꯔꯤ꯫ ꯐ꯭ꯔꯤꯗꯝ ꯐꯥꯏꯇꯔ ꯍꯥꯏꯄꯧ ꯖꯥꯗꯣꯅꯪ ꯂꯩꯈꯤꯗꯕꯒꯤ 94ꯁꯨꯕ ꯀꯨꯝꯑꯣꯟ ꯊꯧꯔꯝ ꯁ꯭ꯇꯦꯠ ꯂꯦꯚꯦꯜ ꯍꯥꯏꯄꯧ ꯖꯥꯗꯣꯅꯪ ꯗꯦꯊ ꯑꯦꯅꯤꯚꯔꯁꯔꯤ ꯀꯃꯤꯇꯤꯅ ꯁꯤꯟꯗꯨꯅ ꯏꯝꯐꯥꯜꯒꯤ ꯀꯩꯁꯥꯝꯄꯥꯠꯇ ꯂꯩꯕ ꯖꯥꯗꯣꯅꯪ ꯄꯥꯔꯛꯇ ꯍꯧꯖꯤꯛ ꯄꯥꯡꯊꯣꯛꯂꯤ꯫ ꯃꯤꯌꯥꯝꯅ ꯖꯥꯗꯣꯅꯪꯒꯤ ꯃꯤꯇꯝꯗ ꯂꯩ ꯀꯠꯇꯨꯅ ꯃꯍꯥꯛꯀꯤ ꯃꯐꯝꯗ ꯏꯀꯥꯏ ꯈꯨꯝꯅꯕ ꯎꯠꯂꯤ꯫ ꯁꯛꯅꯥꯏꯔꯕ ꯍꯣꯀꯤ ꯁꯥꯟꯅꯔꯣꯏ ꯃꯦꯖꯔ ꯙ꯭ꯌꯥꯟ ꯆꯥꯟꯒꯤ ꯃꯄꯣꯛ ꯅꯨꯃꯤꯠ ꯊꯧꯔꯝꯕꯨ ꯖꯥꯇꯤ ꯑꯁꯤꯅ ꯉꯁꯤ ꯅꯦꯁꯅꯦꯜ ꯁ꯭ꯄꯣꯔꯠꯁ ꯗꯦ ꯍꯥꯏꯅ ꯄꯥꯂꯟ ꯇꯧꯔꯤ꯫ ꯃꯅꯤꯄꯨꯔꯗꯁꯨ Sports Authority of India, ASDC Khuman ꯂꯝꯄꯥꯛꯅ ꯁꯤꯟꯗꯨꯅ ꯉꯁꯤ ꯅꯦꯁꯅꯦꯜ ꯁ꯭ꯄꯣꯔꯠꯁ ꯗꯦ ꯄꯥꯂꯟ ꯇꯧꯔꯤ꯫ ꯀꯨꯝꯁꯤ ꯆꯍꯤꯒꯤ ꯍꯤꯔꯝꯅ Sports to Promote Peaceful Societies ꯍꯥꯏꯕꯁꯤꯅꯤ꯫ ꯊꯧꯔꯝꯒ ꯃꯔꯤ ꯂꯩꯅꯅ ꯁꯛꯅꯥꯏꯔꯕ ꯍꯣꯀꯤ ꯁꯥꯟꯅꯔꯣꯏ ꯃꯦꯖꯔ ꯙ꯭ꯌꯥꯟ ꯆꯥꯟꯒꯤ ꯃꯐꯝꯗ ꯏꯀꯥꯏ ꯈꯨꯝꯅꯕ ꯎꯠꯈꯤ꯫ ꯅꯨꯃꯤꯠ ꯑꯁꯤꯒ ꯃꯔꯤ ꯂꯩꯅꯅ Imphal East District Cycling Association ꯑꯃꯁꯨꯡ ꯌꯨꯊ ꯀ꯭ꯂꯕ ꯕ꯭ꯔꯍꯃꯄꯨꯔ ꯏꯝꯐꯥꯜꯅ ꯁꯤꯟꯗꯨꯅ YCB ꯒ꯭ꯔꯥꯎꯟꯗꯒꯤ ꯃꯅꯤꯄꯨꯔ ꯕꯤꯙꯥꯟ ꯁꯚꯥꯒꯤ ꯑꯙ꯭ꯌꯛꯁ ꯊꯣꯛꯆꯣꯝ ꯆꯩꯇ꯭ꯔꯕ꯭ꯔꯇꯅ ꯁꯥꯏꯀꯜꯒꯤ ꯔꯣꯗ ꯁꯣ ꯑꯃ ꯂꯝꯊꯥꯈꯤ꯫ ꯃꯅꯤꯄꯨꯔ ꯌꯨꯅꯤꯚꯔꯁꯤꯇꯤꯒꯤ ꯗꯣꯛꯇꯔ ꯀꯃꯜ ꯃꯦꯃꯣꯔꯤꯌꯦꯜ ꯏꯟꯗꯣꯔ ꯁ꯭ꯇꯦꯗꯤꯌꯝꯗ ꯅꯨꯃꯤꯠ 3ꯅꯤ ꯆꯨꯞꯅ ꯅꯨꯃꯤꯠ ꯑꯁꯤ ꯄꯥꯡꯊꯣꯛꯀꯅꯤ꯫ ꯊꯧꯔꯝ ꯑꯗꯨꯗ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯄ꯭ꯔꯣꯐꯦꯁꯔ N ꯂꯣꯀꯦꯟꯗ꯭ꯔꯅ ꯍꯥꯏ, ꯖꯥꯇꯤꯒꯤ ꯁꯥꯟꯅꯕꯒꯤ ꯅꯨꯃꯤꯠ ꯑꯁꯤ ꯄꯥꯡꯊꯣꯛꯄꯒꯤ ꯃꯔꯨꯑꯣꯏꯕꯗꯤ ꯑꯩꯈꯣꯏ ꯃꯁꯦꯜ ꯑꯃꯠꯇ ꯑꯣꯏꯅ ꯄꯨꯟꯁꯤꯟꯅꯕ, ꯍꯛꯆꯥꯡ ꯐꯅ ꯂꯩꯅꯕ ꯑꯃꯗꯤ ꯁꯥꯟꯅ ꯈꯣꯠꯅꯕꯒꯤ ꯂꯝꯗ ꯍꯦꯟꯅ ꯄꯨꯛꯅꯤꯡ ꯆꯪꯅꯅꯕꯅꯤ, ꯃꯍꯥꯛꯅ ꯍꯥꯏ꯫ This idea of observing the National Sports Day is basically to instill that spirit of teamwork, fitness, and the sportsmanship for making India a Viksit Bharat by 2047. The other thing that I would like to say is that taking advantage of this observation day, the Association of Indian University, in its last meeting, which was held on 26th August, resolved to accept the Thang Ta or the Manipuri martial art as an item of competition among the Indian university. ꯊꯧꯔꯝ ꯑꯁꯤ ꯃꯅꯤꯄꯨꯔ ꯌꯨꯅꯤꯚꯔꯁꯤꯇꯤꯒꯤ Physical Education and Sports Science Department, Fit India Club, Fit India Campaign Committee, NSS Cell, Manipur University ꯑꯃꯁꯨꯡ IRCS Imphal ꯋꯦꯁ ꯖꯤꯂꯥꯅ ꯄꯨꯟꯅ ꯁꯤꯟꯗꯨꯅ ꯄꯥꯡꯊꯣꯛꯄꯅꯤ꯫ ꯉꯁꯤ ꯑꯍꯧꯕ ꯅꯨꯃꯤꯠꯇ ꯏ ꯗꯥꯟ ꯇꯧꯕꯒꯤ ꯊꯧꯔꯝ ꯄꯥꯡꯊꯣꯛꯀꯅꯤ꯫ ꯍꯌꯦꯡꯅ ꯍꯥꯐ ꯃꯥꯔꯥꯊꯣꯟ ꯄꯥꯡꯊꯣꯛꯀꯅꯤ, ꯑꯗꯨꯒ ꯍꯨꯝꯅꯤ ꯆꯟꯕ ꯅꯨꯃꯤꯠꯇꯅ ꯁꯟꯗꯦ ꯑꯣꯟ ꯁꯥꯏꯀꯜꯒꯤ ꯊꯧꯔꯝ ꯄꯥꯡꯊꯣꯛꯀꯅꯤ꯫ ꯅꯨꯃꯤꯠ ꯑꯁꯤꯅ ꯂꯥꯛꯄꯗ ꯍꯥꯟꯅꯒꯤ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯅꯨꯡꯉꯥꯏꯕ ꯐꯣꯡꯗꯣꯔꯛꯂꯤ꯫ Maternal Health Division, State Health Society, National Health Mission Manipur ꯑꯃꯗꯤ Institute of Social Research Developmentꯅ ꯁꯤꯟꯗꯨꯅ ꯅꯣꯡꯃꯒꯤ ꯑꯣꯏꯕ One Day Workshop on Enhancing Safe Abortion Rights and Respectful Care for Marginalized Women in Manipur ꯍꯥꯏꯕ ꯍꯤꯔꯝꯗ ꯋꯥꯔꯛꯁꯣꯞ ꯑꯃ ꯉꯁꯤ ꯏꯝꯐꯥꯜꯗ ꯄꯥꯡꯊꯣꯛꯂꯤ꯫ ꯏꯝꯐꯥꯜ ꯏꯁ ꯗꯤꯁꯇ꯭ꯔꯤꯛ ꯄꯨꯂꯤꯁ ꯑꯃꯁꯨꯡ 165ꯁꯨꯕ ꯇꯦꯔꯤꯇꯣꯔꯤꯌꯦꯜ ꯑꯥꯔꯃꯤꯒꯤ ꯑꯄꯨꯟꯕ ꯀꯥꯡꯕꯨ ꯑꯃꯅ ꯉꯔꯥꯡ ꯏꯝꯐꯥꯜ ꯏꯁ ꯖꯤꯂꯥꯒꯤ ꯃꯤꯅꯨꯊꯣꯡꯗꯒꯤ KCP PACꯒꯤ ꯃꯤꯑꯣꯏ ꯑꯃ ꯐꯥꯔꯦ꯫ ꯃꯍꯥꯛ ꯃꯤꯌꯥꯝꯗꯒꯤ ꯅꯝ ꯍꯥꯗꯨꯅ ꯁꯦꯜ ꯈꯣꯝꯒꯠꯄꯗ ꯆꯦꯟꯅꯕ ꯃꯤꯁꯛꯅꯤ ꯍꯥꯏꯔꯤ꯫ ꯑꯃꯔꯣꯝꯗ, ꯏꯝꯐꯥꯜ ꯋꯦꯁ ꯗꯤꯁꯇ꯭ꯔꯤꯛ ꯄꯨꯂꯤꯁ ꯑꯃꯁꯨꯡ 33ꯁꯨꯕ ꯑꯁꯥꯝ ꯔꯥꯏꯐꯜꯁꯅ KCP PACꯒꯤ ꯃꯤꯑꯣꯏ ꯑꯅꯤ ꯀꯛꯆꯤꯡ ꯖꯤꯂꯥꯒꯤ ꯍꯤꯌꯥꯡꯂꯝ ꯑꯋꯥꯡ ꯂꯩꯀꯥꯏꯗꯒꯤ ꯐꯥꯔꯦ꯫ ꯃꯈꯣꯏꯗꯒꯤ ꯃꯣꯕꯥꯏꯜ ꯍꯦꯟꯁꯦꯠ ꯇꯔꯨꯛ, ꯑꯥꯙꯥꯔ ꯀꯥꯔꯗ ꯑꯅꯤ ꯐꯥꯒꯠꯈꯤ꯫ ꯃꯈꯥ ꯇꯥꯕ ꯑꯥꯏꯟꯒꯤ ꯑꯣꯏꯕ ꯊꯕꯛ ꯂꯧꯈꯠꯅꯕ ꯏꯝꯐꯥꯜ ꯄꯨꯂꯤꯁ ꯁ꯭ꯇꯦꯁꯟꯗ ꯈꯨꯠꯁꯤꯟꯅꯈ꯭ꯔꯦ꯫ ꯀꯛꯆꯤꯡ ꯄꯨꯂꯤꯁ ꯑꯃꯁꯨꯡ 46ꯁꯨꯕ ꯑꯁꯥꯝ ꯔꯥꯏꯐꯜꯁꯀꯤ ꯀꯥꯡꯕꯨ ꯑꯃꯅ ꯀꯛꯆꯤꯡ DSA road ꯑꯦꯔꯤꯌꯥꯗꯒꯤ KCP ꯇꯥꯏꯕꯪ ꯉꯥꯟꯕꯒꯤ ꯃꯤꯑꯣꯏ ꯑꯅꯤ ꯉꯔꯥꯡ ꯐꯥꯒꯠꯈꯤ꯫ ꯐꯥꯔꯕ ꯃꯤꯑꯣꯏ ꯑꯗꯨ ꯀꯛꯆꯤꯡ ꯄꯨꯂꯤꯁ ꯁ꯭ꯇꯦꯁꯟꯗ ꯁꯤꯟꯅꯈ꯭ꯔꯦ ꯍꯥꯏꯔꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤ ꯅꯨꯃꯤꯠ ꯅꯤꯅꯤ ꯈꯣꯡꯆꯠꯇ ꯉꯁꯤ ꯑꯌꯨꯛ ꯇꯣꯀꯤꯌꯣꯗ ꯊꯨꯡꯈ꯭ꯔꯦ꯫ ꯄ꯭ꯔꯙꯥꯟ ꯃꯟꯇ꯭ꯔꯤꯅ ꯊꯨꯡꯂꯕꯗ ꯂꯩꯕꯥꯛ ꯑꯗꯨꯗ ꯂꯩꯔꯤꯕ ꯚꯥꯔꯠ ꯃꯆꯥꯁꯤꯡꯅ ꯃꯍꯥꯛꯄꯨ ꯍꯔꯥꯎ ꯇꯌꯥꯝꯅ ꯑꯣꯛꯈꯤ꯫ ꯄ꯭ꯔꯙꯥꯟ ꯃꯟꯇ꯭ꯔꯤꯅ ꯇꯣꯀꯤꯌꯣꯗ ꯄꯥꯡꯊꯣꯛꯂꯤꯕ ꯚꯥꯔꯠ ꯖꯄꯥꯟꯒꯤ ꯏꯀꯅꯣꯃꯤꯛ ꯐꯣꯔꯝꯗ ꯋꯥ ꯉꯥꯡꯂꯗꯨꯅ ꯍꯥꯏ, ꯃꯁꯤꯅ ꯂꯩꯕꯥꯛ ꯑꯅꯤꯒꯤ ꯂꯂꯣꯟ ꯏꯇꯤꯛꯀꯤ ꯃꯔꯤꯗ ꯍꯦꯟꯅ ꯆꯦꯠꯁꯤꯜꯍꯟꯕꯇ ꯅꯠꯇꯅ ꯑꯃꯒ ꯑꯃꯒ ꯃꯔꯨꯞ ꯃꯄꯥꯡ ꯑꯣꯏꯕꯒꯤ ꯃꯔꯤꯁꯨ ꯐꯒꯠꯍꯟꯒꯅꯤ꯫ ꯄ꯭ꯔꯙꯥꯟ ꯃꯟꯇ꯭ꯔꯤꯅ ꯍꯥꯏ, भारत की विकास यात्रा में जापान हमेशा एक अहम पार्टनर रहा है। मेट्रो से लेकर मैन्युफैक्चरिंग तक, सेमीकंडक्टर से लेकर स्टार्टअप्स तक, हर क्षेत्र में हमारी साझेदारी आपसी विश्वास का प्रतीक बनी है। जापानी कंपनियों ने भारत में 40 बिलियन डॉलर से ज्यादा का निवेश किया है। मात्र पिछले 2 वर्षों में 13 बिलियन डॉलर का प्राइवेट इन्वेस्टमेंट हुआ है। जेबीआईसी कहता है कि भारत सबसे प्रॉमिसिंग डेस्टिनेशन है। ꯄ꯭ꯔꯙꯥꯟ ꯃꯟꯇ꯭ꯔꯤꯒꯤ ꯖꯄꯥꯟ ꯈꯣꯡꯆꯠ ꯂꯣꯏꯔꯕ ꯇꯨꯡꯗ ꯆꯥꯏꯅꯥꯗ ꯆꯠꯇꯨꯅ ꯁꯪꯘꯥꯏ ꯀꯣꯑꯣꯄꯔꯦꯁꯟ ꯑꯣꯔꯒꯅꯥꯏꯖꯦꯁꯟꯒꯤ ꯃꯤꯐꯝꯗ ꯁꯔꯨꯛ ꯌꯥꯒꯅꯤ꯫ ꯃꯤꯐꯝ ꯑꯗꯨꯗ ꯁꯔꯨꯛ ꯌꯥꯅꯕꯒꯤꯗꯃꯛ ꯆꯥꯏꯅꯥꯒꯤ ꯔꯥꯁꯇ꯭ꯔꯄꯇꯤ ꯁꯤ ꯖꯤꯟꯄꯤꯡꯅ ꯕꯥꯔꯇꯣꯟ ꯇꯧꯔꯛꯈꯤꯕꯅꯤ꯫ ꯁꯪꯘꯥꯏ ꯀꯣꯑꯣꯄꯔꯦꯁꯟ ꯑꯣꯔꯒꯅꯥꯏꯖꯦꯁꯟꯒꯤ ꯌꯥꯝꯅ ꯃꯔꯨꯑꯣꯏꯕ ꯃꯦꯝꯕꯔ ꯑꯃ ꯚꯥꯔꯠ ꯑꯣꯏꯔꯤꯕꯅꯤ꯫ ꯃꯤꯐꯝ ꯂꯣꯏꯔꯕ ꯇꯨꯡꯗ ꯄ꯭ꯔꯙꯥꯟ ꯃꯟꯇ꯭ꯔꯤꯅ ꯔꯁꯤꯌꯥꯒꯤ ꯔꯥꯁꯇ꯭ꯔꯄꯇꯤ ꯚ꯭ꯂꯥꯗꯤꯃꯤꯔ ꯄꯨꯇꯤꯟ ꯌꯥꯎꯅ ꯑꯇꯩ ꯂꯨꯆꯤꯡꯕ ꯀꯌꯥ ꯎꯅꯕꯒꯤ ꯈꯨꯗꯣꯡꯆꯥꯕ ꯂꯧꯒꯗꯧꯔꯤ꯫ ꯀꯦꯟꯗ꯭ꯔꯒꯤ ꯒ꯭ꯔꯤꯍ ꯃꯟꯇ꯭ꯔꯤ ꯑꯃꯤꯠ ꯁꯥꯍ ꯉꯁꯤ ꯑꯁꯥꯝ ꯒꯨꯋꯥꯍꯥꯇꯤꯗ ꯄꯥꯡꯊꯣꯛꯀꯗꯕ ꯕꯤꯖꯦꯄꯤꯒꯤ ꯀꯣꯔ ꯀꯃꯤꯇꯤꯒꯤ ꯃꯤꯐꯝꯗ ꯁꯔꯨꯛ ꯌꯥꯒꯅꯤ꯫ ꯁ꯭ꯔꯤ ꯁꯥꯍꯅ ꯑꯁꯥꯝꯒꯤ ꯈꯥꯔꯒꯨꯂꯤꯗ ꯅꯧꯅ ꯁꯥꯕ ꯔꯥꯖ ꯚꯕꯟ ꯁꯪꯒꯥꯒꯅꯤ꯫ ꯂꯥꯆꯤꯠ ꯕꯥꯔꯐꯨꯀꯟ ꯑꯦꯔꯤꯌꯥ ꯄꯨꯂꯤꯁ ꯑꯦꯀꯥꯗꯃꯤꯗ ꯅꯧꯅ ꯁꯥꯕ ꯐꯣꯔꯦꯟꯁꯤꯛ ꯂꯦꯕꯣꯔꯦꯇꯔꯤ ꯑꯃꯁꯨ ꯚꯤꯗꯤꯑꯣ ꯀꯟꯐꯔꯦꯟꯁꯀꯤ ꯈꯨꯠꯊꯥꯡꯗ ꯁꯪꯒꯥꯒꯅꯤ꯫ ꯑꯁꯥꯝꯒꯤ ꯍꯥꯟꯅꯒꯤ ꯃꯨꯈ꯭ꯌ ꯃꯟꯇ꯭ꯔꯤ ꯑꯣꯏꯔꯝꯕ ꯒꯣꯄꯥꯜ ꯕꯣꯔꯕꯣꯔꯥꯒꯤ 100ꯁꯨꯕ ꯃꯄꯣꯛ ꯀꯨꯝꯑꯣꯟ ꯊꯧꯔꯝꯗꯁꯨ ꯒ꯭ꯔꯤꯍ ꯃꯟꯇ꯭ꯔꯤ ꯁꯔꯨꯛ ꯌꯥꯒꯅꯤ꯫ ꯁ꯭ꯔꯤ ꯁꯥꯍꯅ ꯇꯣꯉꯥꯟ ꯇꯣꯉꯥꯟꯕ ꯃꯐꯝꯗ ꯄꯥꯡꯊꯣꯛꯄ ꯊꯧꯔꯝꯁꯤꯡꯗꯁꯨ ꯁꯔꯨꯛ ꯌꯥꯒꯅꯤ꯫ ꯂꯣꯛ ꯁꯚꯥ ꯑꯙ꯭ꯌꯛꯁ ꯑꯣꯝ ꯕꯤꯔꯂꯥꯅ ꯑꯣꯔꯤꯁꯥꯒꯤ ꯚꯨꯕꯅꯦꯁꯣꯔꯗ ꯅꯨꯃꯤꯠ ꯅꯤꯅꯤ ꯆꯠꯊꯒꯗꯕ ꯁꯤꯗꯨꯜ ꯀꯥꯁ ꯑꯃꯁꯨꯡ ꯁꯤꯗꯨꯜ ꯇ꯭ꯔꯥꯏꯕꯀꯤ ꯄꯥꯔꯂꯤꯌꯥꯃꯦꯟꯇꯔꯤ ꯀꯃꯤꯇꯤꯒꯤ ꯖꯥꯇꯤꯒꯤ ꯃꯤꯐꯝ ꯉꯁꯤ ꯍꯧꯗꯣꯛꯀꯅꯤ꯫ ꯃꯤꯐꯝ ꯑꯗꯨꯒꯤ ꯄꯥꯟꯗꯝꯗꯤ ꯁꯤꯗꯨꯜ ꯀꯥꯁ ꯑꯃꯁꯨꯡ ꯁꯤꯗꯨꯜ ꯇ꯭ꯔꯥꯏꯕꯁꯤꯡꯗ ꯄꯥꯔꯂꯤꯌꯥꯃꯦꯟꯇꯔꯤ ꯀꯃꯤꯇꯤꯅ ꯀꯔꯤ ꯊꯧꯔꯥꯡ ꯄꯥꯏꯈꯠꯇꯨꯅ ꯃꯈꯣꯏꯒꯤ ꯐꯤꯕꯝ ꯐꯒꯠꯍꯟꯕ ꯌꯥꯒꯗꯒꯦ ꯍꯥꯏꯕꯁꯤꯅꯤ꯫ ꯃꯤꯐꯝ ꯑꯗꯨꯗ ꯔꯥꯖ꯭ꯌ ꯁꯚꯥꯒꯤ ꯗꯦꯄꯨꯇꯤ ꯆꯦꯌꯔꯄꯔꯁꯟ ꯍꯔꯤꯕꯟꯁ ꯅꯥꯔꯥꯌꯟ ꯁꯤꯡ, ꯀꯦꯟꯗ꯭ꯔꯒꯤ ꯌꯨꯅꯤꯌꯟ ꯃꯟꯇ꯭ꯔꯤꯁꯤꯡ ꯖꯨꯌꯦꯜ ꯑꯣꯔꯥꯝ, ꯙꯔꯃꯦꯟꯗ꯭ꯔ ꯄ꯭ꯔꯙꯥꯟ ꯑꯃꯗꯤ ꯑꯣꯔꯤꯁꯥꯒꯤ ꯃꯨꯈ꯭ꯌ ꯃꯟꯇ꯭ꯔꯤ ꯃꯣꯍꯟ ꯆꯔꯟ ꯃꯥꯟꯖꯤ ꯌꯥꯎꯅ ꯁꯛꯅꯥꯏꯔꯕ ꯂꯨꯆꯤꯡꯕ ꯀꯌꯥ ꯁꯔꯨꯛ ꯌꯥꯒꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯄꯨꯛꯅꯤꯡꯒꯤ ꯋꯥ ꯃꯟ ꯀꯤ ꯕꯥꯠꯀꯤ 125ꯁꯨꯕ ꯏꯄꯤꯁꯣꯗ ꯂꯥꯛꯂꯤꯕ ꯅꯣꯡꯃꯥꯏꯖꯤꯡ ꯅꯨꯃꯤꯠꯀꯤ ꯑꯌꯨꯛ ꯄꯨꯡ 11ꯗ ꯑꯥꯀꯥꯁꯕꯥꯅꯤꯒꯤ ꯊꯣꯡꯗ ꯁꯟꯗꯣꯛꯀꯅꯤ꯫ ꯊꯧꯔꯝ ꯑꯁꯤ AIR news, DD news, PMO ꯑꯃꯁꯨꯡ ꯏꯟꯐꯣꯔꯃꯦꯁꯟ ꯑꯦꯟ ꯕ꯭ꯔꯣꯗꯀꯥꯁꯇꯤꯡ ꯃꯟꯇ꯭ꯔꯥꯂꯌꯒꯤ ꯌꯨꯇ꯭ꯌꯨꯕ ꯆꯦꯅꯦꯜꯁꯤꯡꯗꯁꯨ ꯂꯥꯏꯚ ꯁ꯭ꯇ꯭ꯔꯤꯃꯤꯡ ꯇꯧꯒꯅꯤ꯫ LRS ꯆꯨꯔꯥꯆꯥꯟꯄꯨꯔꯗꯁꯨ ꯊꯧꯔꯝ ꯑꯁꯤ ꯁꯟꯗꯣꯛꯀꯅꯤ꯫ ꯃꯁꯤꯒꯤ ꯃꯅꯤꯄꯨꯔꯤ ꯋꯥꯍꯟꯊꯣꯛ ꯄ꯭ꯔꯙꯥꯟ ꯃꯟꯇ꯭ꯔꯤꯅ ꯋꯥ ꯉꯥꯡꯕ ꯍꯦꯛ ꯂꯣꯏꯕꯒ ꯑꯥꯀꯥꯁꯕꯥꯅꯤ ꯏꯝꯐꯥꯜꯗ ꯁꯟꯗꯣꯛꯀꯅꯤ꯫ ꯃꯁꯤ ꯅꯨꯃꯤꯠ ꯑꯁꯤꯃꯛꯀꯤ ꯅꯨꯃꯤꯗꯥꯡ ꯄꯨꯡ 8ꯗꯁꯨ ꯑꯃꯨꯛ ꯍꯟꯅ ꯁꯟꯗꯣꯛꯀꯅꯤ꯫ ꯗꯥꯏꯂꯦꯛ ꯂꯣꯜꯁꯤꯡꯗꯅ ꯃꯊꯪꯒꯤ ꯅꯨꯃꯤꯠꯇ ꯁꯟꯗꯣꯛꯀꯅꯤ꯫ ꯄꯟꯖꯥꯕꯇ ꯏꯁꯤꯡ ꯏꯆꯥꯎꯅ ꯃꯔꯝ ꯑꯣꯏꯗꯨꯅ ꯈꯨꯡꯒꯪ ꯀꯌꯥꯒꯤ ꯃꯤꯌꯥꯝ ꯑꯋꯥꯕ ꯃꯥꯌꯣꯛꯅꯔꯦ꯫ ꯏꯆꯥꯎꯅ ꯁꯣꯛꯍꯜꯂꯕ ꯃꯐꯝꯁꯤꯡꯗꯒꯤ ꯃꯤ ꯍꯣꯟꯗꯣꯛꯄꯒꯤ ꯊꯕꯛ ꯂꯥꯟꯃꯤ, BSF, NDRF ꯑꯃꯁꯨꯡ SDRFꯅ ꯑꯀꯟꯕ ꯃꯑꯣꯡꯗ ꯍꯣꯠꯅꯔꯤ꯫ ꯍꯧꯖꯤꯛ ꯐꯥꯎꯕꯒꯤ ꯑꯣꯏꯅ ꯃꯤꯑꯣꯏ 6,600 ꯁꯥꯐꯒꯗꯕ ꯃꯐꯝꯁꯤꯡꯗ ꯊꯥꯡꯗꯣꯛꯈ꯭ꯔꯦ꯫ ꯃꯨꯈ꯭ꯌ ꯃꯟꯇ꯭ꯔꯤ ꯚꯒꯋꯟ ꯃꯥꯟꯅ ꯍꯥꯏ, ꯔꯥꯖ꯭ꯌ ꯁꯔꯀꯥꯔꯒꯤ ꯃꯟꯇ꯭ꯔꯤ ꯑꯃꯗꯤ MLAꯁꯤꯡꯒꯤ ꯊꯥ ꯑꯃꯒꯤ ꯇꯣꯂꯣꯞ ꯏꯁꯤꯡ ꯏꯆꯥꯎꯅ ꯁꯣꯛꯍꯜꯂꯕ ꯃꯤꯌꯥꯝꯗ ꯇꯦꯡꯕꯥꯡ ꯑꯣꯏꯅ ꯄꯤꯔꯒꯅꯤ꯫ ꯃꯍꯥꯔꯥꯁꯇ꯭ꯔꯗꯁꯨ ꯃꯈꯥ ꯇꯥꯅ ꯍꯧꯖꯤꯛꯁꯨ ꯑꯀꯟꯕ ꯅꯣꯡ ꯆꯨꯕꯗꯒꯤ ꯃꯔꯥꯊꯋꯥꯔꯥ ꯖꯤꯂꯥꯒꯤ ꯂꯥꯇꯨꯔ ꯑꯃꯁꯨꯡ ꯅꯟꯗꯦꯠꯇ ꯏꯆꯥꯎꯒꯤ ꯑꯋꯥꯕ ꯃꯥꯌꯣꯛꯅꯔꯤ꯫ ꯃꯁꯤꯅ ꯃꯔꯝ ꯑꯣꯏꯗꯨꯅ ꯃꯤꯌꯥꯝꯒꯤ ꯃꯍꯧꯁꯥꯒꯤ ꯄꯨꯟꯁꯤꯗ ꯆꯥꯎꯅ ꯑꯀꯥꯏꯕ ꯄꯤꯔꯤ꯫ ꯑꯃꯔꯣꯝꯗ, ꯃꯦꯠ ꯗꯤꯄꯥꯔꯠꯃꯦꯟꯠꯅ ꯍꯥꯏꯔꯤ, ꯑꯔꯨꯅꯥꯆꯜ ꯄ꯭ꯔꯗꯦꯁ, ꯀꯔꯅꯥꯇꯛ, ꯃꯙ꯭ꯌ ꯄ꯭ꯔꯗꯦꯁ, ꯃꯍꯥꯔꯥꯁꯇ꯭ꯔ ꯑꯃꯁꯨꯡ ꯎꯠꯇꯔꯥꯈꯟꯗꯒꯤ ꯇꯣꯉꯥꯟ ꯇꯣꯉꯥꯟꯕ ꯃꯐꯝꯁꯤꯡꯗ ꯃꯌꯥꯏ ꯑꯣꯏꯔꯛꯄꯗꯒꯤꯅ ꯑꯀꯟꯕ ꯃꯑꯣꯡꯗ ꯅꯣꯡ ꯆꯨꯒꯅꯤ ꯍꯥꯏꯔꯤ꯫ ꯄꯥꯎ ꯑꯁꯤꯅ ꯃꯈꯥ ꯇꯥꯅ ꯍꯥꯏ, ꯂꯥꯛꯀꯗꯕ ꯅꯨꯃꯤꯠ ꯈꯔꯅꯤ ꯑꯁꯤꯗ ꯕꯤꯍꯥꯔ, ꯖꯝꯃꯨ ꯀꯥꯁꯃꯤꯔ, ꯂꯗꯥꯈ, ꯖꯔꯈꯟ ꯑꯃꯁꯨꯡ ꯇꯦꯂꯪꯒꯅꯥꯗꯁꯨ ꯑꯈꯥꯛ ꯑꯔꯥꯎꯒ ꯂꯣꯏꯅꯅ ꯑꯀꯟꯕ ꯅꯣꯡ ꯆꯨꯒꯅꯤ꯫ Sub Junior Girls National Football Championship 2025-26ꯇ ꯃꯅꯤꯄꯨꯔ final ꯆꯪꯂꯦ꯫ ꯍꯌꯦꯡ ꯐꯥꯏꯅꯦꯜꯗ ꯖꯔꯈꯟꯒ ꯊꯦꯡꯅꯔꯒꯅꯤ꯫ ꯉꯔꯥꯡ ꯁꯥꯟꯅꯈꯤꯕ ꯁꯦꯃꯤ ꯐꯥꯏꯅꯦꯜ ꯃꯦꯆꯇ ꯃꯅꯤꯄꯨꯔꯅ ꯕꯤꯍꯥꯔꯕꯨ ꯄꯦꯅꯥꯜꯇꯤ ꯁꯨꯠ ꯑꯥꯎꯠꯇ 4-3ꯗ ꯊꯣꯏꯗꯨꯅ ꯐꯥꯏꯅꯦꯜ ꯆꯪꯂꯛꯈꯤꯕꯅꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯔꯥꯖ꯭ꯌ ꯁꯚꯥ MP ꯂꯩꯁꯦꯝꯕ ꯁꯅꯥꯖꯥꯎꯕꯅ ꯍꯥꯏꯔꯤ, ꯒ꯭ꯔꯤꯍ ꯃꯟꯇ꯭ꯔꯤ ꯑꯃꯤꯠ ꯁꯥꯍꯅ ꯉꯝꯈꯩ ꯄꯔꯤꯡꯒꯤ ꯀꯤꯂꯣꯃꯤꯇꯔ 30ꯒꯤ ꯃꯅꯨꯡꯗ ꯑꯥꯏꯟ ꯀꯥꯏꯅ ꯂꯥꯏꯁꯪꯁꯤꯡ ꯁꯥꯖꯤꯜꯂꯝꯕꯁꯤꯡ ꯇꯛꯊꯣꯛꯅꯕ ꯑꯣꯐꯤꯁꯤꯌꯦꯜꯁꯤꯡꯗ ꯈꯪꯍꯟꯈ꯭ꯔꯦ꯫ ꯐ꯭ꯔꯤꯗꯝ ꯐꯥꯏꯇꯔ ꯍꯥꯏꯄꯧ ꯖꯥꯗꯣꯅꯪ ꯂꯩꯈꯤꯗꯕꯒꯤ 94ꯁꯨꯕ ꯊꯧꯔꯝ ꯉꯁꯤ ꯏꯝꯐꯥꯜꯒꯤ ꯀꯩꯁꯥꯝꯄꯥꯠꯇ ꯂꯩꯕ ꯖꯥꯗꯣꯅꯪ ꯄꯥꯔꯛꯇ ꯄꯥꯡꯊꯣꯛꯂꯤ꯫ ꯁꯛꯅꯥꯏꯔꯕ ꯍꯣꯀꯤ ꯁꯥꯟꯅꯔꯣꯏ ꯃꯦꯖꯔ ꯙ꯭ꯌꯥꯟ ꯆꯥꯟꯒꯤ ꯃꯄꯣꯛ ꯅꯨꯃꯤꯠꯄꯨ ꯖꯥꯇꯤ ꯑꯁꯤꯅ ꯉꯁꯤ ꯅꯦꯁꯅꯦꯜ ꯁ꯭ꯄꯣꯔꯠꯁ ꯗꯦ ꯍꯥꯏꯅ ꯄꯥꯂꯟ ꯇꯧꯔꯤ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯚꯥꯔꯠ ꯑꯃꯁꯨꯡ ꯖꯄꯥꯟꯅ ꯂꯂꯣꯟ ꯏꯇꯤꯛ ꯇꯧꯕ ꯍꯦꯟꯒꯠꯂꯕꯗꯤ ꯂꯩꯕꯥꯛ ꯑꯅꯤꯒꯤ ꯃꯔꯤ ꯍꯦꯟꯅ ꯆꯦꯠꯁꯤꯜꯍꯟꯒꯅꯤ꯫ ꯄꯥꯎ ꯂꯣꯏꯖꯔꯦ꯫